ꯀꯨꯀꯤꯒ ꯂꯩꯃꯤꯟꯅꯧ ꯆꯣꯅꯦ꯫ ꯅꯪꯒꯤ ꯋꯥꯉꯥꯡ ꯁꯉꯥꯡꯁꯤꯅ ꯇꯥꯛꯄꯗꯤ ꯅꯪꯁꯦ ꯀꯨꯀꯤꯒ ꯂꯩꯃꯤꯟꯅꯕꯗ ꯆꯞ ꯆꯥꯟꯅꯒꯗꯕ꯫ ꯃꯈꯣꯏ ꯁꯟ ꯆꯥꯏꯕ ꯃꯈꯣꯏꯗ ꯑꯩꯈꯣꯏꯅ ꯇꯤꯟ ꯁꯤꯠꯇꯦꯕ꯫ ꯅꯪ ꯁꯟꯗꯣ ꯇꯨꯀꯠꯆꯩꯍꯦ ꯍꯥꯏꯔꯨꯗꯦꯕ꯫ Hello guys, welcome back to our channel. ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯃꯌꯥꯝ, ꯑꯩ ꯉꯁꯤꯁꯦꯀꯣ ꯚꯤꯗꯤꯑꯣ ꯑꯃꯈꯛ ꯁꯦꯝꯖꯔꯛꯀꯦ ꯍꯥꯏꯅ ꯇꯧꯖꯕꯅꯦꯕꯀꯣ꯫ ꯑꯗꯣ ꯑꯁꯤꯒꯤ ꯚꯤꯗꯤꯑꯣꯁꯦꯀꯣ, ꯑꯩꯅ ꯍꯥꯏꯗꯤ ꯀꯔꯝꯕ ꯃꯇꯥꯡꯗ ꯑꯣꯏꯗꯣꯏꯅꯣ ꯍꯥꯏꯒꯦꯕꯀꯣ꯫ ꯑꯩꯅ ꯃꯃꯥꯡꯗ ꯃꯨꯛꯕꯥꯡ ꯑꯃꯈꯛ ꯇꯧꯈꯤꯕꯗꯣ, ꯑꯩꯒ ꯑꯩꯈꯣꯏ ꯗꯥꯒ ꯇꯧꯃꯤꯟꯅꯈꯤꯕ ꯃꯨꯛꯕꯥꯡꯗꯣꯀꯣ, ꯑꯗꯨꯒ ꯀꯃꯦꯟ ꯑꯃꯈꯛ ꯂꯥꯛꯏꯕꯀꯣ꯫ ꯑꯗꯣ ꯇꯁꯦꯡꯅ ꯍꯥꯏꯔꯒꯗꯤ ꯑꯁꯤꯒꯤ ꯀꯃꯦꯟꯁꯤꯀꯣ ꯑꯩꯅ ꯑꯍꯥꯟꯕ ꯄꯥ ꯃꯇꯝꯗ ꯐꯖꯅ ꯍꯥꯏꯗꯤ ꯂꯣꯏꯐꯥꯎ ꯄꯥꯗꯦꯕꯀꯣ, ꯃꯇꯤꯛ ꯈꯛꯇꯪ ꯄꯥꯕꯗꯨꯒ ꯁꯨꯝ ꯑꯦꯔꯥ ꯀꯩꯁꯨꯝ ꯅꯠꯇꯦꯗ ꯍꯥꯏꯅ ꯏꯒꯅꯣꯔ ꯇꯧꯔꯒ ꯊꯝꯕꯅꯦꯕꯀꯣ꯫ ꯑꯗꯨꯕꯨ ꯃꯥꯒꯤ ꯀꯃꯦꯟꯁꯦꯀꯣ ꯁꯥꯡꯁꯨ ꯁꯥꯡꯉꯤ, ꯄꯨꯝꯅꯃꯛꯁꯦ ꯄꯥꯔꯛꯄ ꯃꯇꯝꯗꯗꯤꯀꯣ ꯍꯥꯏꯗꯤ ꯊꯃꯣꯏꯗ ꯌꯥꯝꯅ ꯁꯣꯛꯄ, ꯌꯥꯝ ꯁꯥꯎꯅꯤꯡꯕ, ꯑꯗꯨꯒꯩꯗꯤ ꯀꯃꯥꯏ ꯍꯥꯏꯅꯤ, ꯌꯥꯝ ꯁꯥꯊꯤꯅ ꯁꯥꯎꯅꯤꯡꯕ ꯍꯥꯏꯗꯣ ꯑꯣꯏꯈ꯭ꯔꯦꯕꯀꯣ꯫ ꯑꯗꯨꯗꯨꯅ ꯑꯁꯤꯒꯤ ꯆꯞ ꯆꯥꯕ ꯄꯥꯎꯈꯨꯝꯁꯦ ꯄꯤꯍꯧꯗ꯭ꯔꯒꯗꯤꯀꯣ ꯃꯍꯥꯛꯁꯦ ꯌꯥꯝꯅ ꯊꯛ ꯀꯥꯔꯛꯇꯣꯔꯤ, ꯌꯥꯝꯅ ꯎꯁꯤꯠ ꯊꯑꯣꯏꯗꯕꯒꯤ ꯃꯑꯣꯡꯗ ꯇꯧꯔꯛꯇꯣꯔꯤ ꯍꯥꯏꯅ ꯑꯩꯅ ꯉꯁꯤꯒꯤ ꯚꯤꯗꯤꯑꯣꯁꯦ ꯁꯦꯝꯖꯔꯛꯄꯅꯦꯕꯀꯣ꯫ ꯃꯥꯅ ꯄꯤꯔꯛꯏꯕ ꯀꯃꯦꯟꯁꯤꯒꯤ ꯆꯞ ꯆꯥꯕ ꯑꯟꯁꯔꯗꯣ ꯑꯝꯇꯪ ꯁꯤ ꯆꯤꯟꯁꯦ ꯄꯦꯟꯅ ꯑꯝꯇꯪ ꯃꯉꯣꯟꯗ ꯉꯥꯡꯊꯣꯛꯍꯧꯒꯦꯀꯣ, ꯅꯠꯇ꯭ꯔꯒꯗꯤ ꯏꯁꯥꯗ ꯐꯨꯜꯂ ꯂꯩꯔꯒꯗꯤꯀꯣ ꯑꯩꯁꯦ ꯅꯨꯡꯉꯥꯏꯔꯛꯑꯔꯣꯏꯕꯀꯣ꯫ ꯑꯗꯨꯗꯨꯅ ꯑꯩꯅ ꯉꯁꯤꯒꯤ ꯚꯤꯗꯤꯑꯣꯁꯦ ꯁꯦꯝꯖꯕꯅꯤ꯫ ꯑꯗꯣ ꯇꯁꯦꯡꯅ ꯍꯥꯏꯔꯒꯗꯤꯀꯣ, ꯑꯩꯅ ꯌꯨꯇꯨꯕ ꯄꯥꯏꯔꯛꯄꯁꯦ ꯌꯥꯝ ꯁꯥꯊꯤꯅ, ꯌꯥꯝ ꯁꯥꯊꯤꯅ ꯋꯥꯅ ꯄꯥꯏꯖꯔꯛꯄꯅꯤ꯫ ꯃꯔꯝꯗꯤ ꯑꯩꯈꯣꯏ ꯗꯥꯅ ꯑꯩꯉꯣꯟꯗ ꯌꯨꯇꯨꯕ ꯄꯥꯏꯕꯒꯤ ꯑꯌꯥꯕ ꯄꯤꯈꯤꯗꯦꯕꯀꯣ꯫ ꯑꯩꯅ ꯌꯥꯝꯅ ꯄꯥꯏꯖꯅꯤꯡꯕ, ꯌꯥꯝꯅ ꯍꯥꯏꯗꯤ ꯁꯦꯝꯖꯅꯤꯡꯕ ꯍꯥꯏꯇꯥꯔꯦꯕꯀꯣ꯫ ꯑꯗꯨꯒ ꯑꯩꯅ ꯚꯤꯗꯤꯑꯣ ꯁꯦꯝꯖꯕꯅꯤ꯫ ꯑꯗꯨꯒꯤ ꯃꯇꯨꯡꯗ ꯑꯩ ꯈ꯭ꯋꯥꯏ ꯀꯨꯏꯅ ꯚꯤꯗꯤꯑꯣ ꯁꯦꯝꯃꯨꯗ꯭ꯔꯦꯀꯣ꯫ ꯑꯗꯨꯗꯒꯤ ꯑꯩꯅ ꯄꯥꯝꯖꯕꯗꯨ ꯎꯕꯗꯨꯒ ꯑꯩꯈꯣꯏ ꯗꯥꯅ ꯑꯩꯉꯣꯟꯗ ꯁꯦꯝꯃꯨ ꯈꯣꯠꯂꯨ ꯍꯥꯏꯅ ꯑꯩꯕꯨ ꯁꯞꯄꯣꯔꯠ ꯇꯧꯕꯤꯕꯅꯦꯕꯀꯣ꯫ ꯃꯥꯅ ꯁꯞꯄꯣꯔꯠ ꯇꯧꯕꯤꯕꯗꯒꯤ ꯉꯁꯤ ꯐꯥꯎꯕ ꯑꯩꯅ ꯚꯤꯗꯤꯑꯣꯁꯦ ꯀꯟꯇꯤꯅ꯭ꯌꯨ ꯆꯠꯊꯕꯅꯦꯕꯀꯣ, ꯁꯨꯡꯂꯦꯞ ꯂꯦꯞꯇꯅ ꯑꯣꯛꯇꯣꯕꯔꯗꯒꯤꯀꯣ꯫ ꯑꯣꯛꯇꯣꯕꯔ ꯂꯣꯏꯔꯝꯗꯥꯏꯗꯒꯤ ꯉꯁꯤ ꯐꯥꯎꯕꯁꯦ ꯁꯨꯡꯂꯦꯞ ꯂꯦꯞꯇꯅ ꯑꯗꯨꯝ ꯆꯠꯊꯕꯅꯤ꯫ ꯃꯤꯅ ꯌꯦꯡꯒꯦꯔꯥ ꯌꯦꯡꯉꯣꯏꯒꯦꯔꯥ, ꯚ꯭ꯌꯨꯁ ꯀꯥꯒꯦꯔꯥ ꯀꯥꯔꯣꯏꯒꯦꯔꯥ, ꯑꯩꯒꯤ ꯁꯦꯝꯒꯗꯕ ꯁꯦꯝꯃ ꯂꯣꯏꯔꯦꯀꯣ꯫ ꯌꯦꯡꯅꯤꯡꯕ ꯃꯇꯝꯗ ꯑꯗꯨꯝ ꯌꯦꯡꯖꯔꯛꯆꯅꯤꯀꯣ꯫ ꯍꯥꯏꯗꯤ ꯀꯃꯥꯏ ꯍꯥꯏꯅꯤ, ꯃꯌꯥꯝꯅ ꯅꯨꯡꯁꯤꯕꯗꯨꯅꯦꯕꯀꯣ ꯃꯔꯨꯗꯤꯀꯣ꯫ ꯑꯗꯨꯕꯨ ꯑꯩꯁꯨ ꯍꯥꯏꯗꯤ ꯃꯊꯛꯇ ꯃꯌꯥꯝ ꯂꯦꯞꯄꯨꯔꯕꯅꯤꯅ ꯑꯗꯨꯛ ꯌꯥꯝ ꯀꯩꯅꯣ ꯇꯧꯗ꯭ꯔꯦ, ꯍꯥꯏꯗꯤ ꯒ꯭ꯔꯣ ꯑꯣꯏꯈꯠꯄꯗꯣ ꯉꯝꯗ꯭ꯔꯦꯕꯀꯣ꯫ ꯑꯗꯨꯕꯨ ꯑꯣꯛꯇꯣꯕꯔꯗꯩꯅ ꯍꯧꯖꯤꯛ ꯐꯥꯎꯕꯗꯤ ꯀꯟꯇꯤꯅ꯭ꯌꯨ ꯆꯠꯊꯔꯛꯄꯅꯤꯅ ꯑꯩꯁꯨ ꯑꯗꯨꯝ ꯍꯥꯏꯗꯤ ꯈꯔ ꯈꯔ ꯇꯧꯅ ꯑꯗꯨꯝ ꯈꯔꯗꯤ ꯑꯗꯨꯝ ꯚ꯭ꯌꯨꯁꯇꯤ ꯑꯗꯨꯝ ꯀꯥꯖꯔꯦꯀꯣ꯫ ꯃꯌꯥꯝꯒꯤ ꯃꯃꯤꯠꯇ ꯂꯦꯝꯕꯁꯨ ꯌꯥꯏ, ꯑꯗꯨꯕꯨ ꯑꯩꯒꯤ ꯑꯣꯏꯅꯗꯤ ꯌꯥꯝꯅ ꯑꯗꯨꯝ ꯍꯔꯥꯎꯖꯩꯕꯀꯣ, ꯃꯌꯥꯝꯅ ꯑꯩꯉꯣꯟꯗ ꯁꯨꯃꯥꯏꯅ ꯅꯨꯡꯁꯤꯕꯤꯕꯁꯦꯀꯣ꯫ ꯑꯗꯨꯕꯨ ꯃꯌꯥꯝꯅ ꯅꯨꯡꯁꯤꯕꯁꯤꯒꯤ ꯃꯔꯛꯁꯤꯒ ꯅꯨꯡꯁꯤꯗꯕꯁꯨ ꯑꯗꯨꯝ ꯌꯥꯎꯗꯣꯏꯅꯤꯅꯦ, ꯑꯗꯨꯕꯨꯗꯤ ꯌꯥꯎꯔꯣꯏ ꯍꯥꯏꯕ ꯂꯩꯇꯦꯕꯀꯣ ꯀꯩꯁꯨꯝ꯫ ꯑꯗꯣ ꯀꯩꯁꯨꯝ ꯈꯟꯗꯦ꯫ ꯑꯗꯨ ꯑꯣꯏꯔꯒꯁꯨ ꯃꯥꯒꯤ ꯋꯥꯍꯩ ꯋꯥꯇꯥꯁꯦ ꯌꯥꯝꯅ ꯍꯦꯟꯖꯟꯕ ꯑꯃ ꯌꯥꯎꯕꯀꯣ꯫ ꯑꯗꯣ ꯑꯩꯈꯣꯏ ꯗꯥꯁꯤꯁꯨ ꯍꯥꯏꯗꯤ ꯚꯤꯗꯤꯑꯣ ꯁꯦꯝꯕ ꯈꯣꯠꯄꯁꯦ ꯃꯥ ꯈꯔ ꯄꯥꯝꯖꯗꯦꯕꯀꯣ꯫ ꯃꯥꯅ ꯈꯜꯂꯤ ꯑꯩꯉꯣꯟꯗ ꯈꯛꯇꯅꯤ ꯑꯩꯅ ꯍꯥꯏꯗꯤ ꯄꯥꯝꯖꯕꯩ ꯃꯇꯨꯡ ꯏꯟꯅ ꯚꯤꯗꯤꯑꯣ ꯁꯦꯝꯃꯨ ꯈꯣꯠꯂꯨ ꯍꯥꯏꯅ ꯍꯥꯏꯁꯦꯀꯣ꯫ ꯃꯥꯗꯤ ꯀꯩꯁꯨꯝ ꯌꯥꯎꯖꯔꯣꯏ ꯍꯥꯏꯕꯅꯦꯕꯀꯣ꯫ ꯑꯗꯣ ꯑꯩꯅ ꯁꯨꯝ ꯕ꯭ꯂꯣꯛ ꯅꯝꯕ ꯈꯣꯠꯄꯗ ꯃꯇꯦꯛ ꯃꯇꯦꯛ ꯁꯨꯝ ꯍꯥꯞꯄꯗꯨꯒ ꯃꯌꯥꯝꯅꯁꯨ ꯈꯪꯗꯦ ꯑꯩꯈꯣꯏ ꯗꯥꯁꯦ ꯀꯃꯥꯏꯅ ꯍꯥꯏꯗꯣꯏꯅꯣ, ꯁꯨꯝ ꯈꯔ ꯄꯥꯝꯅꯕ ꯍꯥꯏꯇꯥꯔꯦꯀꯣ꯫ ꯑꯗꯨꯗꯨꯅ ꯃꯌꯥꯝꯅꯁꯨ ꯁꯨꯝ ꯍꯥꯏꯕꯤꯔꯛꯏ, "ꯅꯣꯏ ꯍꯁꯕꯦꯟ ꯌꯥꯎꯍꯜꯂꯣ, ꯅꯪ ꯅꯨꯄꯥ ꯌꯥꯎꯍꯜꯂꯣ, ꯚꯤꯗꯤꯑꯣ ꯃꯥ ꯌꯥꯎꯔꯒ ꯚꯤꯗꯤꯑꯣ ꯌꯦꯡꯕ ꯅꯨꯡꯉꯥꯏ ꯈꯣꯠꯂꯤ" ꯃꯌꯥꯝ ꯍꯥꯏꯔꯛꯄꯒꯤ ꯃꯇꯨꯡ ꯏꯟꯅ ꯑꯩꯅꯁꯨ ꯑꯩꯈꯣꯏ ꯗꯥꯁꯦ ꯊꯦꯝ ꯈꯣꯠꯇꯅꯀꯣ, ꯃꯥꯁꯦ ꯌꯥꯗꯕꯅꯦꯕꯀꯣ꯫ ꯑꯗꯨꯕꯨ ꯑꯩꯅ ꯍꯥꯏꯖꯟ ꯈꯣꯠꯆꯟꯗꯅ ꯑꯗꯨꯝ ꯌꯥꯎꯍꯜꯂꯦ꯫ ꯑꯗꯣ ꯑꯩ ꯃꯨꯛꯕꯥꯡꯁꯨ ꯑꯗꯨꯝ ꯑꯅꯤꯔꯛꯄꯨꯗꯤ ꯑꯗꯨꯝ ꯇꯧꯖꯍꯧꯈ꯭ꯔꯦꯕꯀꯣ꯫ ꯑꯗꯣ ꯑꯍꯥꯟꯕ ꯃꯨꯛꯕꯥꯡ ꯇꯧꯕꯁꯤꯒ ꯕꯦꯗ ꯀꯃꯦꯟ ꯂꯥꯛꯑꯦ꯫ ꯑꯗꯨꯒꯤ ꯀꯃꯦꯟꯗꯣ ꯍꯟꯕ ꯑꯣꯏꯅ ꯑꯩꯈꯣꯏꯅ ꯁꯦꯀꯦꯟ ꯃꯨꯛꯕꯥꯡꯃꯨꯛ ꯇꯧꯔꯦ꯫ ꯑꯗꯣ ꯁꯦꯀꯦꯟ ꯃꯨꯛꯕꯥꯡꯁꯤꯒ ꯌꯥꯝ ꯁꯥꯊꯤꯅ ꯁꯥꯎꯅꯤꯡꯕ ꯀꯃꯦꯟ ꯑꯃꯈꯛ ꯂꯥꯛꯑꯦꯕꯀꯣ꯫ ꯑꯗꯣ ꯄꯥꯊꯣꯛꯆꯔꯛꯀꯦ꯫ ꯑꯗꯣ ꯌꯦꯡꯁꯤ ꯃꯌꯥꯝ, ꯃꯥꯅ ꯍꯥꯏꯔꯛꯏꯁꯦꯀꯣ, ꯃꯌꯥꯝꯁꯨ ꯁꯨꯝ ꯆꯨꯝꯃꯤ ꯂꯥꯜꯂꯤ ꯑꯗꯨꯝ ꯍꯥꯏꯕꯤꯔꯛꯑꯣꯕꯀꯣ꯫ ꯑꯗꯨ ꯃꯌꯥꯝ, ꯃꯥꯅ ꯀꯃꯦꯟ ꯊꯥꯔꯛꯄ ꯅꯨꯄꯤꯁꯤꯀꯣ, ꯃꯥꯒꯤ ꯌꯨꯖꯔ ꯅꯦꯝꯁꯦ RN channel 1964 ꯍꯥꯏꯅ ꯂꯩꯌꯦꯕꯀꯣ, ꯃꯥꯒꯤ ꯌꯨꯖꯔ ꯅꯦꯝꯁꯦ꯫ ꯑꯗꯨꯒ ꯃꯥꯒꯤ ꯃꯁꯛꯁꯤꯗꯤꯀꯣ, ꯌꯦꯡꯕꯗꯀꯣ ꯄꯨꯔꯥ ꯀꯨꯀꯤ, ꯄꯨꯔꯥ ꯀꯨꯀꯤꯒꯤ ꯃꯆꯥꯅꯨꯄꯤ ꯅꯠꯇ꯭ꯔꯒ ꯀꯨꯀꯤꯒꯤ ꯃꯑꯣꯡꯗꯣ ꯇꯧꯋꯦꯕ꯫ ꯌꯥꯝ ꯁꯥꯊꯤꯅ ꯍꯥꯏꯕꯨꯅꯦ, ꯌꯦꯡꯕꯗ ꯌꯥꯝꯅ ꯐꯨꯅꯤꯡꯕ ꯁꯛ ꯍꯥꯏꯗꯣ ꯑꯣꯏꯔꯦꯕꯀꯣ꯫ ꯑꯩꯒꯤ ꯑꯣꯏꯅꯗꯤꯀꯣ ꯄꯨꯔꯥ ꯀꯨꯀꯤ ꯅꯨꯄꯤ ꯃꯥꯜꯂꯤ ꯃꯥꯏ ꯃꯁꯛꯁꯦ, ꯈꯪꯕ꯭ꯔꯥ? ꯑꯗꯣ ꯃꯥꯅ ꯍꯥꯏꯔꯛꯏꯕ "ꯏꯁ" ꯀꯥꯏꯅꯒ ꯎꯈꯥꯛ ꯁꯥꯅꯒ ꯏꯔꯛꯏꯅꯤꯀꯣ꯫ "ꯏꯁ, ꯇꯨꯀꯠꯆꯩꯍꯦ, ꯆꯥꯔꯤꯕ ꯅꯈꯨꯠꯇꯨꯅꯕꯨ ꯈꯥꯕꯩ ꯀꯨꯀꯔ ꯄꯪꯄꯥꯏꯇ ꯄꯥꯏꯁꯜꯂꯤꯗꯨꯕꯨ" ꯍꯥꯏꯔꯒ ꯑꯣꯕꯒꯤ ꯏꯃꯣꯖꯤꯗꯣ ꯃꯌꯥꯝ ꯊꯥꯔꯛꯑꯦꯕꯀꯣ꯫ ꯑꯗꯨꯒꯤ ꯃꯇꯨꯡꯗ "ꯁꯤꯕꯨ ꯚꯥꯃꯣꯟꯅꯤ ꯍꯥꯏꯌꯦ" ꯍꯥꯏꯔꯒ ꯀꯩꯅꯣ ꯇꯧꯕꯒꯤ, ꯍꯥꯏꯗꯤ ꯀꯩ ꯀꯧꯒꯦꯅꯦ, ꯅꯣꯛꯄꯒꯤ ꯏꯃꯣꯖꯤꯒ ꯇꯧꯔ ꯊꯥꯖꯜꯂꯦ, ꯅꯣꯛꯅꯕꯒꯤ ꯃꯑꯣꯡꯗꯀꯣ꯫ ꯑꯗꯨꯒ "ꯕꯔꯞ ꯉꯥꯅꯤ ꯍꯥꯏꯅ ꯍꯟꯖꯟ ꯍꯟꯖꯟ ꯍꯥꯏꯗꯨꯕꯨ ꯅꯣꯏꯅ ꯍꯦꯟꯅ ꯆꯥ ꯐꯪꯗꯕ ꯃꯥꯟꯈ꯭ꯔꯦ" ꯍꯥꯏ꯫ ꯕꯔꯞ ꯉꯥ ꯆꯥ ꯐꯪꯕ ꯐꯪꯗꯕ ꯑꯗꯣ ꯇꯣꯉꯥꯟꯅ ꯊꯝꯈ꯭ꯔꯣꯕꯀꯣ꯫ ꯑꯩꯅ ꯈ꯭ꯋꯥꯏ ꯐꯥꯔꯁꯇ ꯍꯥꯏꯅꯤꯡꯉꯤꯁꯦ, ꯃꯤꯅ ꯍꯥꯎꯅ ꯆꯥꯖꯔꯤꯕ, ꯃꯤꯒꯤ ꯄꯨꯛ ꯊꯜꯂꯤꯕ ꯀꯣ, ꯃꯤꯅ ꯍꯤꯡꯅꯔꯤꯕ ꯁꯤ ꯆꯥꯔꯒꯀꯣ, ꯑꯗꯨꯒꯨꯝꯕ ꯄꯣꯠꯇꯨꯒ ꯃꯥꯡꯅ ꯇꯨꯀꯠꯆꯩ ꯀꯥꯏꯔꯒ ꯃꯇꯤꯟ ꯁꯤꯠꯄꯗꯨꯗꯤ ꯅꯪꯁꯦ ꯄꯨꯔꯥ ꯁꯟꯅ ꯑꯣꯜꯂꯛꯄ, ꯍꯨꯏꯊꯨꯅ ꯑꯣꯜꯂꯛꯄ ꯃꯤ ꯃꯥꯟꯗ꯭ꯔꯣ ꯅꯪꯁꯦ? ꯅꯃꯥ ꯅꯄꯥꯅ ꯋꯥꯔꯛꯇꯕ ꯃꯆꯥ, ꯑꯗꯨꯒ ꯑꯩ ꯅꯨꯄꯤ ꯑꯃ ꯑꯣꯏꯔꯒ ꯀꯔꯤ ꯋꯥꯉꯥꯡ ꯁꯉꯥꯡ ꯉꯥꯡꯒꯅꯤ ꯍꯥꯏꯕ ꯈꯪꯗꯕ, ꯁꯥꯂꯝ ꯆꯠ ꯆꯠꯄ, ꯑꯗꯨꯒꯨꯝꯕ ꯃꯤꯒꯤ ꯃꯇꯧꯗꯣ ꯀꯔꯤꯒꯤ ꯇꯝꯃꯤꯅꯣꯕ? ꯑꯩꯅ ꯍꯥꯏꯗꯤ, ꯃꯩꯇꯩ ꯑꯃ ꯑꯣꯏꯔꯗꯤ ꯃꯩꯇꯩ ꯑꯃꯒꯤ ꯋꯥꯉꯥꯡ ꯁꯉꯥꯡ ꯉꯥꯡꯉꯨꯅ꯫ ꯅꯪꯒꯤ ꯑꯁꯤꯒꯤ ꯋꯥꯍꯩꯁꯦ ꯐꯖꯅꯁꯨ ꯍꯥꯏꯔꯛꯄ ꯌꯥꯏ, "ꯑꯦ, ꯃꯊꯪꯗ ꯐꯖꯅ ꯆꯥꯔꯧ, ꯅꯪ ꯅꯈꯨꯠꯇꯣ ꯑꯗꯨꯃꯥꯏꯅ ꯇꯧꯔꯦ, ꯑꯗꯨꯃꯥꯏꯅ ꯇꯧꯔꯦ", ꯑꯗꯨꯃꯥꯏꯅ ꯐꯖꯅ ꯍꯥꯏꯔꯛꯄ ꯌꯥꯏ꯫ ꯑꯩꯈꯣꯏꯁꯨ ꯆꯥꯛ ꯆꯥꯔꯤꯅꯤ, ꯆꯥꯛ ꯆꯥꯕ ꯃꯇꯨꯡꯗ ꯚꯤꯗꯤꯑꯣꯗꯣ ꯑꯦꯗꯤꯠ ꯇꯧꯔꯤꯅꯤ, ꯑꯗꯨꯒ ꯂꯣꯏꯅ ꯎꯔꯤꯅꯤꯀꯣ, ꯈꯨꯠꯁꯤꯅ, ꯆꯥꯛ ꯆꯥꯔꯤꯕ ꯈꯨꯠꯁꯤꯅ ꯄꯥꯏꯔꯦ ꯍꯥꯏꯗꯣ ꯂꯣꯏ ꯈꯪꯉꯤꯅꯦꯕꯀꯣ꯫ ꯑꯗꯣ ꯍꯥꯞꯄꯤꯅꯤ꯫ ꯑꯗꯣ ꯋꯥꯍꯩꯗꯣ ꯐꯖꯅ ꯑꯗꯨꯝ ꯆꯨꯝꯊꯣꯔꯛꯎ, ꯈꯣꯠꯇꯣꯔꯛꯎ, ꯐꯖꯅ ꯆꯥꯕ ꯇꯝꯃꯨ, ꯐꯖꯅ ꯍꯥꯏꯕ ꯌꯥꯏ꯫ ꯑꯗꯨ ꯑꯣꯏꯇꯥꯔꯗꯤ ꯑꯩꯅ ꯍꯪꯒꯅ ꯏꯀꯥꯏꯗꯣꯏꯅꯦꯕ꯫ ꯃꯤ ꯑꯃꯅ ꯏꯟꯁꯜꯠ ꯇꯧꯔꯤꯅꯦꯅ ꯑꯩꯅ ꯍꯪꯒꯅ ꯏꯀꯥꯏꯗꯣꯏꯅꯦꯕ꯫ ꯑꯗꯨꯒ ꯅꯪꯒꯤ ꯋꯥꯍꯩ ꯋꯥꯇꯥꯁꯤꯗꯤ ꯍꯦꯟꯖꯟꯕ ꯍꯥꯏꯗꯣ ꯄꯨꯔꯥ ꯍꯦꯟꯖꯟꯕ ꯑꯃ ꯌꯥꯎꯔꯦꯕ꯫ ꯃꯤꯉꯣꯟꯗꯕꯨ, ꯃꯤ ꯑꯃꯃꯝꯗꯤ ꯌꯦꯡꯉꯨ, ꯁꯪꯁꯥꯔꯁꯦ ꯂꯩ ꯃꯤ ꯑꯃꯃꯝꯁꯦ, ꯍꯥꯏꯗꯤ ꯑꯩꯁꯨ ꯂꯥꯏꯔꯔꯤꯅꯤꯀꯣ, ꯑꯩꯁꯨ ꯂꯥꯏꯔꯈ꯭ꯔ ꯄꯣꯠꯅꯤ, ꯂꯥꯏꯔꯕ ꯖꯥꯠꯇ ꯍꯥꯏꯅꯤꯡꯉꯥꯏ ꯂꯩꯄꯣꯠꯇꯦ, ꯂꯥꯏꯔꯈ꯭ꯔ ꯄꯣꯠꯅꯦꯕ꯫ ꯑꯩꯉꯣꯟꯗꯒꯤ ꯍꯦꯟꯅ ꯂꯥꯏꯔꯕ ꯃꯤ ꯃꯌꯥꯝ ꯂꯩꯔꯤꯅꯤ, ꯅꯣꯡꯃꯒꯤ ꯆꯥꯛꯁꯦ ꯀꯃꯥꯏꯅ ꯇꯧꯔꯒ ꯆꯥꯅꯤ, ꯀꯃꯥꯏꯅ ꯇꯧꯔꯒ ꯀꯩꯗꯧꯅꯤ ꯍꯥꯏꯅ ꯁꯨ ꯇꯥꯜꯂꯒ ꯌꯥꯝ ꯋꯥꯅ ꯇꯧꯅ ꯆꯥꯖꯔꯤꯅꯦꯕ꯫ ꯑꯗꯨꯒꯤ ꯃꯤꯒꯤ ꯃꯄꯨꯛ ꯆꯥꯛ ꯊꯜꯂꯤꯕ, ꯆꯥꯛ ꯆꯥꯔꯤꯕ ꯃꯤꯗꯨꯒꯕꯨ ꯅꯪꯅ "ꯇꯨꯀꯠꯆꯩꯍꯦ" ꯀꯥꯏꯅ ꯇꯤꯟꯒ ꯁꯤꯠꯂꯤꯗꯨꯕꯨ ꯅꯪꯁꯦ ꯀꯔꯝꯕ ꯃꯤꯅꯣ? ꯀꯔꯝꯕ ꯃꯤꯅꯣꯕ ꯅꯪꯁꯦ? ꯅꯃꯥ ꯅꯄꯥꯅ ꯋꯥꯔꯛꯇꯕ ꯃꯆꯥ, ꯑꯗꯨꯒꯩꯗꯤ ꯁꯥꯂꯝ ꯆꯠ ꯆꯠꯄ, ꯑꯗꯨꯒꯨꯝꯕ ꯃꯤꯔꯣ ꯅꯪꯁꯦ? ꯑꯩꯗꯤ ꯅꯪꯁꯦ ꯑꯗꯨꯒꯨꯝꯕ ꯃꯤꯅꯦ ꯍꯥꯏꯅ ꯈꯜꯂꯤ꯫ ꯑꯗꯨꯗꯁꯨ ꯍꯦꯟꯗꯣꯛꯇꯅ ꯃꯥꯅ, ꯀꯩꯅꯣ, ꯀꯩ ꯍꯥꯏꯕ, ꯁꯤꯕꯨ ꯚꯥꯃꯣꯟꯅꯤ ꯀꯥꯏꯅ ꯍꯥꯏ꯫ ꯅꯪꯅ ꯋꯥꯁꯤꯒ ꯚꯥꯃꯣꯟ ꯄꯨꯁꯜꯂꯛꯄꯩ ꯀꯩ ꯃꯊꯧ ꯇꯥꯒꯦꯕ? ꯑꯩ ꯚꯥꯃꯣꯟꯅꯤ, ꯑꯩ ꯚꯥꯃꯣꯟ ꯑꯣꯏꯅ ꯄꯣꯛꯆꯕꯁꯦ ꯑꯩꯗꯤ ꯌꯥꯝꯅ ꯆꯥꯎꯖꯩ, ꯑꯩꯗꯤ ꯌꯥꯝꯅ ꯍꯔꯥꯎꯖꯩ, ꯑꯩꯗꯤ ꯌꯥꯝꯅ ꯄ꯭ꯔꯥꯎꯗ ꯐꯤꯜ ꯑꯣꯏꯕꯀꯣ ꯚꯥꯃꯣꯟ ꯑꯣꯏꯅ ꯄꯣꯛꯏꯁꯦ꯫ ꯅꯪꯗꯤ ꯚꯥꯃꯣꯟꯒꯤ ꯃꯄꯣꯛꯇ ꯄꯣꯛꯄ, ꯃꯄꯣꯛꯇꯣ 100ꯂꯛ ꯄꯣꯛꯑꯁꯨꯅꯦ, ꯚꯥꯃꯣꯟꯒꯤ ꯃꯄꯣꯛꯇ ꯀꯩꯁꯨꯝ ꯄꯣꯛꯄ ꯉꯝꯃꯣꯏ꯫ ꯅꯪꯒꯤ ꯑꯗꯨꯒꯨꯝꯕ ꯅꯆꯤꯟ, ꯄꯥꯞ ꯆꯦꯟꯕ ꯅꯆꯤꯟꯗꯣ, ꯑꯗꯨꯗꯨꯅꯅꯦ ꯅꯪ ꯀꯩꯁꯨꯝ ꯄꯣꯛꯄ ꯉꯝꯃꯣꯏ, ꯈꯪꯉꯕ? ꯅꯁꯛꯇꯨꯅ ꯈꯔ ꯐꯖꯗꯤ ꯐꯩꯌꯦ, ꯀꯨꯀꯤꯌꯦ ꯃꯥꯜꯂꯗꯅ꯫ ꯀꯨꯀꯤꯒ ꯂꯩꯃꯤꯟꯅꯧꯆꯣꯅꯦ꯫ ꯅꯪꯒꯤ ꯋꯥꯉꯥꯡ ꯁꯉꯥꯡꯁꯤꯅ ꯇꯥꯛꯄꯗꯤ ꯅꯪꯁꯦ ꯀꯨꯀꯤꯒ ꯂꯩꯃꯤꯟꯅꯕꯗ ꯆꯞ ꯆꯥꯟꯅꯒꯗꯕ ꯃꯤꯅꯤ ꯅꯪꯁꯦ, ꯈꯪꯉꯕ? ꯀꯨꯀꯤꯒ ꯂꯩꯃꯤꯟꯅꯕꯗꯅꯦ ꯆꯞ ꯆꯥꯒꯗꯕ꯫ ꯃꯌꯥꯝꯅꯁꯨ ꯍꯥꯏꯅꯩꯗꯅ ꯍꯧꯖꯤꯛ꯫ ꯃꯌꯥꯝ ꯅꯪꯁꯨ ꯎꯔꯝꯒꯅꯤ, ꯃꯣꯕꯥꯏꯜꯗ ꯀꯔꯤ ꯀꯔꯤ ꯚꯥꯏꯔꯦꯜ ꯆꯠꯂꯤ, ꯀꯩꯗꯧꯔꯤ ꯍꯥꯏꯗꯣ꯫ ꯑꯩꯗꯤ ꯁꯥꯡꯅ ꯍꯥꯏꯖꯅꯤꯡꯗ꯭ꯔꯦ꯫ ꯑꯗꯨꯒꯨꯝꯕ ꯃꯤꯗꯣ, ꯑꯗꯨꯒ ꯅꯪꯁꯦ ꯆꯞ ꯃꯥꯟꯅꯩ꯫ ꯃꯤꯡ ꯐꯥꯎꯕ ꯄꯟꯕꯗ ꯇꯨꯀꯠꯆꯕ ꯅꯨꯄꯤꯗꯣ, ꯑꯗꯨꯒ ꯅꯪꯁꯦ ꯃꯁꯛꯁꯨ ꯃꯥꯟꯅꯩ, ꯑꯗꯨꯒ ꯅꯪꯒꯤ ꯋꯥꯉꯥꯡ ꯁꯉꯥꯡꯁꯤꯁꯨ ꯃꯥꯟꯅꯩ꯫ ꯑꯩꯅ ꯍꯥꯏꯗꯤ, ꯍꯣꯏ, ꯑꯩꯅ ꯂꯥꯜꯂꯝꯕꯁꯨ ꯌꯥꯏ, ꯁꯣꯏꯔꯝꯕꯁꯨ ꯌꯥꯏ, ꯑꯗꯣ ꯐꯖꯅ ꯍꯥꯏꯕ ꯌꯥꯏꯕꯀꯣ꯫ ꯏꯃꯨꯡ ꯃꯅꯨꯡꯗ ꯐꯥꯎꯕ ꯉꯁꯤ ꯋꯥꯍꯩ ꯑꯃ ꯐꯖꯗꯕꯗ ꯃꯤꯒꯤ ꯊꯃꯣꯏ ꯁꯣꯛꯏꯀꯣ꯫ ꯅꯨꯡꯁꯤ ꯅꯨꯡꯁꯤꯅ ꯈꯪꯗꯕꯁꯤꯡꯗꯣ ꯇꯥꯛꯄꯤꯕꯗ, ꯈꯪꯗꯕꯁꯤꯡꯗꯣ ꯍꯥꯏꯕꯗ ꯀꯅꯥꯝ ꯀꯔꯤꯝ ꯁꯥꯎꯅꯤꯡꯉꯥꯏ ꯂꯩꯄꯣꯠꯇꯦꯕ꯫ ꯑꯗꯣ ꯅꯪꯅꯁꯨ ꯑꯩꯉꯣꯟꯗ ꯐꯖꯅ ꯍꯥꯏꯔꯛꯄ ꯇꯥꯔꯒꯗꯤ ꯑꯩꯁꯨ, "ꯑꯦ, ꯑꯩꯅ ꯈꯪꯗꯅ ꯇꯧꯔꯤ ꯃꯥꯅꯦ, ꯑꯩꯅ ꯁꯣꯏꯔꯤ ꯃꯥꯅꯦ", ꯑꯩꯅ ꯍꯪꯒꯅ ꯏꯀꯥꯏꯗꯣꯏꯅꯦꯕ꯫ ꯑꯗꯨꯒ ꯅꯪꯒꯤ ꯋꯥꯉꯥꯡ ꯁꯉꯥꯡꯁꯤꯗꯤ ꯏꯀꯥꯏꯕꯗꯤ ꯂꯩꯔꯦ, ꯅꯪꯁꯦ ꯅꯪꯒ ꯁꯝ ꯄꯥꯏꯔꯒ ꯄꯦꯆ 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 ꯍꯥꯏꯅꯤꯡꯉꯦꯕ ꯅꯪꯒꯤ ꯅꯑꯣꯡ ꯅꯇꯧꯗꯣ, ꯈꯪꯉꯕ? ꯃꯇꯨꯡ ꯃꯅꯥꯎ ꯑꯩꯉꯣꯟꯗ ꯁꯤꯒꯨꯝꯕ ꯀꯃꯦꯟ ꯄꯤꯔꯛꯀꯅꯨ꯫ ꯑꯗꯨꯒ ꯑꯩꯒꯤ ꯚꯤꯗꯤꯑꯣ ꯌꯦꯡꯕꯤꯕꯒꯤꯁꯨ ꯃꯊꯧ ꯇꯥꯗꯦꯀꯣ꯫ ꯑꯩ ꯃꯃꯥꯡꯗꯗꯤ ꯕꯦꯗ ꯀꯃꯦꯟ ꯄꯤꯔꯛꯄ ꯃꯤ ꯃꯌꯥꯝꯗꯗꯤ ꯍꯥꯏꯀꯣ, "ꯑꯗꯨꯝ ꯌꯦꯡꯕꯤꯌꯨ, ꯑꯗꯨꯝ ꯌꯦꯡꯕꯤꯌꯨ" ꯍꯥꯏꯅ꯫ ꯑꯗꯨꯒ ꯅꯪꯒꯤ ꯁꯤꯒꯤ ꯋꯥꯉꯥꯡ ꯁꯉꯥꯡꯁꯤꯗꯤ ꯉꯁꯤ ꯐꯥꯎꯕ ꯑꯩꯉꯣꯟꯗ ꯀꯅꯥꯝꯅ ꯍꯥꯏꯔꯛꯇ꯭ꯔꯤꯀꯣ꯫ ꯑꯗꯨꯅ ꯅꯪꯁꯦ ꯑꯩꯒꯤ ꯚꯤꯗꯤꯑꯣ ꯁꯨꯡꯌꯦꯡ ꯌꯦꯡꯕꯤꯅꯨ, ꯁꯨꯡꯌꯦꯡ ꯌꯦꯡꯕꯤꯅꯨ ꯍꯥꯏꯅꯤꯡꯉꯤ, ꯈꯪꯉꯕ? ꯑꯗꯨꯒ ꯕꯔꯞ ꯉꯥ ꯆꯥꯕ ꯐꯪꯕ ꯐꯪꯗꯕ, ꯑꯗꯨꯗꯤ ꯀꯩꯅꯣ? ꯚꯤꯗꯤꯑꯣ ꯍꯥꯏꯁꯦ, ꯍꯥꯏꯗꯤ, ꯃꯌꯥꯝꯒꯤꯁꯨ ꯏꯟꯇꯔꯇꯦꯟꯃꯦꯟ ꯑꯣꯏꯅꯕ ꯁꯦꯝꯃꯤꯃꯤ, ꯑꯗꯨꯒ ꯃꯌꯥꯝꯅꯁꯨ ꯅꯨꯡꯉꯥꯏꯅꯕ ꯍꯥꯏꯅ ꯑꯗꯨꯝ ꯍꯥꯏꯔꯤꯅꯤ꯫ ꯑꯁꯤꯁꯤꯒ ꯅꯪꯅ ꯑꯗꯨ ꯌꯥꯝ ꯆꯥꯛꯄꯤꯗꯣ ꯀꯩꯒꯤꯅꯣꯕ? ꯑꯩꯈꯣꯏ ꯗꯥꯅ, ꯑꯩꯗꯤ ꯍꯟꯖꯤꯟ ꯍꯟꯖꯤꯟꯁꯨ ꯍꯥꯏꯗꯦ ꯕꯔꯞ ꯀꯩꯀꯥꯗꯣ, ꯑꯩꯈꯣꯏ ꯗꯥꯅ ꯁꯨꯝ ꯈꯔ ꯍꯥꯏꯖꯅꯤꯡꯕꯒꯤꯀꯣ, ꯍꯥꯏꯗꯤ ꯃꯌꯥꯝꯅꯁꯨ ꯁꯨꯝ ꯃꯥꯅ ꯉꯥꯡꯕ ꯈꯣꯠꯄꯗꯣ ꯇꯥꯕ ꯅꯨꯡꯉꯥꯏ ꯍꯥꯏꯅ ꯑꯩꯅꯁꯨ ꯃꯉꯣꯟꯗ ꯁꯨꯝ ꯋꯥꯔꯤ ꯇꯧꯏ꯫ ꯑꯗꯨꯗꯨꯒ ꯃꯥꯁꯨ ꯁꯨꯝ ꯕꯔꯞꯀꯤ ꯉꯥꯅꯤ ꯈꯣꯠꯂꯤꯅꯦꯅ ꯃꯌꯥꯝꯗ ꯏꯟꯇꯔꯇꯦꯟꯃꯦꯟ ꯇꯧꯅꯕ ꯍꯥꯏꯅ ꯍꯥꯏꯅꯤ꯫ ꯑꯗꯨꯗꯤ ꯊꯥꯎ ꯉꯧꯕꯗ ꯄꯋꯥ ꯑꯃ ꯊꯥꯎ ꯍꯥꯞꯄꯒ ꯀꯦꯖꯤ ꯃꯈꯥꯏ ꯑꯃ ꯊꯥꯎ ꯍꯥꯞꯄꯦ, ꯑꯗꯣ ꯇꯥꯕ ꯌꯥꯕ ꯋꯥꯔꯤꯔꯣ? ꯑꯗꯣ ꯃꯌꯥꯝ ꯇꯥꯅꯔꯤꯗꯣ ꯏꯟꯖꯣꯏ ꯇꯧꯔꯤꯅꯤ, ꯐꯥꯒꯤ ꯇꯧꯔꯤꯅꯤ ꯍꯥꯏꯅ ꯑꯗꯨꯝ ꯈꯟꯗꯣꯏꯅꯤ꯫ ꯑꯗꯣ ꯑꯗꯨꯒꯤ ꯅꯀꯣꯛ ꯐꯥꯎꯕ ꯅꯉꯣꯟꯗ, ꯑꯗꯨꯒꯤ ꯀꯣꯃꯟ ꯁꯦꯟꯁꯇꯣ ꯅꯉꯣꯟꯗ ꯌꯥꯎꯗ꯭ꯔꯕ ꯑꯩꯅ ꯍꯥꯏꯗꯤ? ꯁꯤꯁꯤꯒ ꯅꯪꯅ ꯁꯨꯛ ꯁꯥꯡꯅ ꯃꯤꯒꯤ ꯃꯊꯤꯕꯣꯡ ꯃꯔꯤꯟ ꯄꯜꯂ ꯄꯜꯂ ꯋꯥ ꯉꯥꯡꯉꯤꯁꯦ ꯅꯪ ꯅꯀꯣꯛ ꯐꯠꯇ꯭ꯔꯕꯣ? ꯃꯤꯅ ꯆꯥꯔꯤꯕ ꯄꯣꯠꯇꯨꯒꯕꯨ ꯇꯨꯀꯠꯆꯩ, ꯅꯇꯤꯟ ꯁꯤꯠꯂꯤꯗꯨꯕꯨ ꯅꯪꯁꯤ ꯀꯔꯝꯕ ꯃꯤꯅꯣ? ꯅꯃꯥ ꯅꯄꯥꯅꯒ ꯋꯥꯔꯛꯇ꯭ꯔꯕ? ꯅꯪꯁꯦ ꯂꯩꯁꯥꯕꯤꯒ ꯑꯣꯏꯔꯝꯃꯗꯤ ꯅꯋꯥ ꯅꯥꯏꯕꯒ ꯐꯪꯉꯣꯏ ꯏꯕꯦꯝꯃ꯫ ꯅꯪ ꯅꯋꯥꯒ ꯅꯥꯏꯔꯨꯅꯨꯀꯣ, ꯆꯟꯅꯔꯣꯏ꯫ ꯊꯨꯝ ꯄꯤꯀꯦꯠ, ꯊꯨꯝ ꯆꯔꯥ ꯑꯃꯁꯨ ꯂꯣꯏꯗꯅ ꯍꯜꯂꯛꯀꯅꯤ ꯅꯪꯁꯦ, ꯈꯪꯉꯕ? ꯅꯋꯥꯒ ꯅꯥꯏꯔꯨꯅꯨ, ꯆꯟꯅꯔꯣꯏ꯫ ꯅꯅꯦꯝꯕꯣꯛꯅꯅꯦ ꯁꯨꯝꯖꯤꯠꯅꯇ ꯐꯨ ꯐꯨꯅ ꯇꯥꯜꯂꯛꯀꯅꯤ ꯅꯪ꯫ ꯊꯨꯝ ꯆꯔꯥ ꯑꯃꯕꯨ ꯂꯣꯏꯗꯅ ꯍꯜꯂꯛꯀꯅꯤ꯫ ꯅꯁꯛꯇꯨꯅ ꯈꯔ ꯐꯖꯔꯗꯤ ꯐꯩꯌꯦ, ꯔꯥꯁꯤ ꯄꯨꯁꯤ ꯌꯥꯎꯔꯗꯤ ꯐꯩꯌꯦ꯫ ꯔꯥꯁꯤ ꯀꯪꯉꯤ ꯑꯗꯨꯃꯥꯏꯅ ꯅꯪꯒꯤ ꯋꯥꯉꯥꯡ ꯁꯉꯥꯡꯁꯤꯁꯨ ꯔꯥꯁꯤ ꯀꯪꯉꯤꯅꯦ꯫ ꯅꯪꯅ ꯉꯥꯡꯉꯤꯗꯣ ꯇꯥꯅꯤꯡꯗꯦꯕ꯫ ꯃꯤꯅ ꯆꯥꯔꯤꯕ ꯆꯥꯛꯇꯨꯕꯨ ꯇꯨꯀꯠꯆꯩꯒ ꯈꯣꯠꯀꯠꯆꯩꯒ, ꯀꯨꯀꯔ ꯄꯥꯏꯔꯦ ꯈꯣꯠꯂꯦ, ꯑꯗꯣ ꯑꯩꯁꯨ ꯂꯣꯏ ꯎꯔꯤꯅꯤ꯫ ꯄꯥꯏꯒꯦ ꯍꯥꯏꯅ ꯄꯥꯏꯔꯤꯅꯤ, ꯄꯥꯏꯒꯦ ꯍꯥꯏꯅ ꯄꯥꯏꯔꯤꯕ꯫ ꯀꯩꯗꯧꯒꯦ ꯍꯥꯏꯅꯣ ꯅꯪ? ꯆꯥꯛ ꯇꯣꯠꯄ ꯈꯨꯠꯁꯤꯅꯅꯦ ꯀꯨꯀꯔꯗꯣ ꯄꯥꯏꯒꯦ ꯍꯥꯏꯅ ꯄꯥꯏꯔꯤꯕ꯫ ꯅꯪ ꯀꯩꯗꯧꯒꯦ ꯍꯥꯏꯅꯣ? ꯁꯤꯒ ꯂꯥ ꯐꯨꯒꯦ ꯍꯥꯏꯔꯣ? ꯐꯨꯑ ꯂꯥꯎꯅ꯫ ꯇꯨꯀꯠꯆꯩ ꯀꯥꯏꯅ꯫ ꯅꯁꯛꯇꯨꯅ ꯈꯔ ꯐꯖꯔꯗꯤ ꯐꯩꯌꯦ꯫ ꯅꯁꯛꯅꯤ ꯀꯥꯏꯅ꯫ ꯍꯧꯖꯤꯛ ꯌꯥꯝꯅ ꯚꯥꯏꯔꯦꯜ ꯆꯠꯂꯤꯕ ꯅꯨꯄꯤ ꯃꯋꯥ ꯆꯦꯅꯥꯏ ꯅꯥꯏꯕꯤꯗꯣ, ꯑꯗꯨ ꯍꯦꯛ ꯃꯥꯜꯂꯤ ꯅꯪꯒꯤ ꯅꯁꯛꯇꯣ꯫ ꯈꯪꯉꯕ? ꯃꯤꯡ ꯐꯥꯎꯕ ꯄꯟꯅꯤꯡꯗꯦ꯫ ꯆꯤꯟꯁꯤꯅ ꯑꯗꯨꯒꯨꯝꯕ ꯗꯨꯛ ꯆꯨꯀꯠꯆꯕ ꯅꯨꯄꯤꯗꯣ, ꯑꯗꯨꯒ ꯅꯪꯒ ꯄꯥꯟꯗꯝꯅꯔꯤꯕ ꯑꯩꯅ, ꯈꯪꯉꯕ? ꯑꯗꯨꯝꯕ ꯃꯤꯒ ꯄꯥꯟꯗꯝꯅꯔꯤꯕ꯫ ꯀꯩꯒꯤꯅꯣ ꯍꯥꯏꯗ ꯀꯔꯤꯒꯤꯁꯨ ꯄꯥꯟꯗꯝꯅꯔꯣꯏꯗꯣꯏꯅꯣ? ꯃꯤꯒꯤ ꯆꯥꯛ ꯆꯥꯔꯤꯕ ꯄꯣꯠꯇꯨꯒ ꯇꯨꯀꯠꯆꯩ ꯍꯥꯏꯅ ꯅꯇꯤꯟ ꯁꯤꯠꯄ ꯉꯝꯃꯤꯕ ꯅꯨꯄꯤ ꯅꯪꯕꯨ ꯁꯥ ꯁꯟꯒꯤ ꯄꯥꯟꯅꯗ꯭ꯔꯗꯤ ꯃꯤꯒ ꯄꯥꯟꯅꯒꯗ꯭ꯔꯣ? ꯑꯗꯨꯅꯤ ꯋꯥꯔꯤ ꯍꯥꯏꯕꯨ꯫ ꯑꯩꯅꯦ, ꯑꯁꯤꯒꯤ ꯀꯃꯦꯟꯁꯦ, ꯅꯪꯒꯤ ꯀꯃꯦꯟꯁꯦ ꯅꯍꯥꯟꯈꯩꯒꯤꯅꯦ ꯌꯦꯡꯉꯨꯗꯕꯀꯣ, ꯉꯁꯤ ꯑꯝꯇ ꯐꯖꯅ ꯄꯥꯔꯨꯕꯁꯤꯒꯅꯦ, ꯃꯤꯠꯇꯒꯤ ꯄꯤ ꯇꯥꯏꯕ ꯈꯪꯍꯧꯗꯦ꯫ ꯅꯪꯒꯤ ꯋꯥꯉꯥꯡ ꯁꯉꯥꯡꯁꯦ ꯚꯥꯃꯣꯟꯒ ꯄꯜꯂꯒ ꯋꯥ ꯉꯥꯡꯉꯛꯄꯁꯦ, ꯁꯤꯕꯨ ꯚꯥꯃꯣꯟ ꯌꯥꯏꯌꯦ ꯀꯥꯏꯅ꯫ ꯑꯗꯨꯃꯥꯏꯅ ꯃꯤ ꯑꯃꯗ ꯃꯤꯒꯤ ꯖꯥꯠ, ꯃꯤꯒꯤ ꯀꯩꯅꯣꯗꯣ, ꯍꯧꯔꯛꯐꯝꯗꯣ ꯄꯜꯂꯒ ꯋꯥ ꯉꯥꯡꯉꯤꯗꯨꯕꯨ ꯅꯪꯕꯨ ꯅꯀꯣꯛ ꯐꯠꯇ꯭ꯔꯕꯣ? ꯅꯀꯣꯛ ꯐꯠꯇ꯭ꯔꯕꯕ? ꯅꯪꯅ ꯐꯖꯅ ꯉꯥꯡꯉꯝꯃꯗꯤ ꯑꯩꯁꯨ ꯑꯗꯨꯝ ꯅꯨꯡꯁꯤ ꯅꯨꯡꯁꯤꯅ ꯑꯗꯨꯝ ꯍꯟꯕꯤꯔꯛꯀꯅꯤ ꯅꯪꯒꯤ ꯀꯃꯦꯟꯗꯣ꯫ ꯅꯪꯁꯦ ꯅꯈꯖꯥꯏꯗꯣ ꯑꯣꯟꯅ ꯇꯩꯅ ꯊꯥꯔꯁꯨ ꯄꯦꯜꯂꯣꯏ꯫ ꯏꯃꯥꯡꯗꯒ ꯂꯩꯔꯝꯃꯕꯅꯦ, ꯅꯪ ꯁꯤꯅꯤꯌꯦ꯫ ꯈꯪꯉꯨ꯫ ꯏ ꯍꯥꯏꯒꯠꯍꯟꯒꯅꯨ ꯑꯩꯉꯣꯟꯗ꯫ ꯅꯁꯛꯅꯤ ꯀꯥꯏꯅ ꯈꯨꯊꯤ ꯂꯥꯛꯊꯤꯗꯨꯒ꯫ ꯀꯔꯤ ꯇꯧ ꯁꯥꯖꯔꯤꯕ ꯈꯪꯗꯦ꯫ ꯑꯗꯨꯅꯤ ꯃꯌꯥꯝ, ꯑꯩꯅ ꯍꯥꯏꯗꯤ ꯋꯥꯁꯦ ꯌꯥꯝ ꯁꯥꯡꯅ ꯉꯥꯡꯖꯅꯤꯡꯗ꯭ꯔꯦꯀꯣ꯫ ꯑꯩ ꯃꯤꯉꯣꯟꯗꯁꯨ ꯁꯨꯃꯥꯏꯅ ꯊꯤꯅ ꯋꯥ ꯉꯥꯡꯕ ꯉꯝꯖꯗ꯭ꯔꯤ, ꯑꯗꯨꯕꯨ ꯃꯍꯥꯛꯅ ꯉꯥꯡꯉꯛꯏꯕ ꯋꯥꯉꯥꯡ ꯁꯉꯥꯡꯁꯦ ꯑꯩ ꯁꯥꯊꯤꯅ ꯅꯨꯡꯉꯥꯏꯇꯦꯀꯣ꯫ ꯍꯥꯏꯗꯤ ꯆꯥꯔꯤꯕ ꯊꯛꯏꯕ ꯄꯣꯠꯇꯨꯒ ꯇꯨꯀꯠꯆꯩ ꯈꯣꯠꯀꯠꯆꯩ ꯑꯗꯨꯃꯥꯏꯅ ꯍꯥꯏꯕꯗꯣ ꯅꯨꯡꯉꯥꯏꯇꯦꯕ꯫ ꯍꯣꯏ, ꯑꯩꯁꯨ ꯚꯤꯗꯤꯑꯣꯗꯣ ꯁꯦꯝꯃꯤꯅꯤ, ꯚꯤꯗꯤꯑꯣ ꯁꯦꯝꯕꯗꯨꯅ ꯑꯦꯗꯤꯠ ꯇꯧꯔꯤꯅꯤ, ꯂꯣꯏ ꯎꯔꯤꯅꯤꯀꯣ꯫ ꯍꯥꯞꯀꯦ ꯍꯥꯏꯅ ꯍꯥꯞꯄꯤꯅꯤ, ꯍꯥꯞꯀꯦ ꯍꯥꯏꯅ ꯀꯛꯀꯦ ꯍꯥꯏꯗꯤ ꯑꯩꯁꯨ ꯑꯗꯨꯒꯤ ꯃꯇꯥꯡꯗꯣ ꯀꯛꯊꯠꯄ ꯌꯥꯏꯑꯕ ꯑꯦꯗꯤꯠ ꯇꯧꯕꯗ꯫ ꯍꯥꯞꯀꯦ ꯍꯥꯏꯅ ꯍꯥꯞꯄꯤꯕ, ꯈꯪꯉꯕ? ꯃꯌꯥꯝꯁꯦ ꯑꯩꯒꯤ ꯚꯤꯗꯤꯑꯣꯗꯣ ꯐꯨꯜ ꯌꯦꯡꯕ꯭ꯔꯥ, ꯅꯠꯇ꯭ꯔꯒꯅ ꯀꯛꯑ ꯀꯛꯑ ꯀꯛꯑꯒ ꯌꯦꯡꯉꯤꯔꯥ, ꯅꯠꯇ꯭ꯔꯒ ꯐꯨꯜ ꯋꯥꯆ ꯇꯧꯔꯤꯔꯥ, ꯅꯠꯇ꯭ꯔꯒ ꯍꯥꯐ ꯋꯥꯆ ꯇꯧꯔꯤꯔꯥ ꯍꯥꯏꯗꯣ ꯈꯪꯅꯕꯒꯤꯗꯃꯛꯇ ꯑꯗꯨꯒꯨꯝꯕ ꯃꯤꯁꯇꯦꯛ ꯑꯣꯏꯕ ꯄꯣꯠꯁꯤꯡꯗꯣ ꯍꯥꯞꯄꯤꯕ꯫ ꯑꯗꯣ ꯅꯪꯗꯤ ꯑꯩꯕꯨ ꯅꯨꯡꯁꯤꯕꯒꯤ ꯚꯤꯗꯤꯑꯣꯗꯣ ꯌꯥꯝ ꯐꯨꯜ, ꯌꯥꯝ ꯐꯖꯅ ꯌꯦꯡꯉꯝꯃꯤ, ꯑꯗꯨꯒꯤꯗꯃꯛꯇꯗꯤ ꯊꯥꯒꯠꯆꯔꯤ꯫ ꯑꯗꯨꯒ ꯅꯪꯒꯤ ꯋꯥꯍꯩ ꯋꯥꯇꯥꯁꯤꯡꯗꯨꯒꯤꯗꯃꯛꯇꯗꯤ ꯈꯨꯄꯥꯛꯁꯤꯅ ꯊꯦꯠ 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 ꯊꯥꯅꯤꯡꯕ ꯅꯈꯖꯥꯏꯗꯨꯒ, ꯈꯪꯉꯕ? ꯑꯩꯅ ꯚꯤꯗꯤꯑꯣ ꯍꯥꯞꯄꯤꯗꯨꯁꯨ ꯃꯌꯥꯝꯁꯦ ꯑꯩꯒꯤ ꯚꯤꯗꯤꯑꯣꯁꯦ ꯐꯨꯜ ꯐꯨꯜ ꯌꯦꯡꯕ꯭ꯔꯥ ꯍꯥꯏꯅ ꯑꯗꯨꯒꯤꯗꯃꯛꯇ ꯍꯥꯞꯄꯤꯕ꯫ ꯃꯌꯥꯝꯅ ꯌꯦꯡꯕ ꯌꯦꯡꯗꯕ ꯅꯪꯅ ꯐꯖꯅ ꯌꯦꯡꯕꯤꯔꯝꯃꯦ, ꯑꯗꯨꯒꯤꯗꯃꯛꯇꯗꯤ ꯊꯥꯒꯠꯆꯔꯤꯀꯣ꯫ ꯑꯗꯨꯒ ꯃꯇꯨꯡꯗꯒꯤꯗꯤ ꯑꯩꯒꯤ ꯚꯤꯗꯤꯑꯣ ꯌꯦꯡꯕꯤꯔꯅꯨ, ꯑꯩꯁꯦ ꯇꯨꯀꯠꯆꯕꯅꯤꯅꯅꯦ ꯚꯤꯗꯤꯑꯣꯒ ꯌꯦꯡꯕꯤꯔꯅꯨ꯫ ꯑꯩꯈꯣꯏꯗꯤ ꯚꯥꯃꯣꯟꯅꯤꯅ ꯑꯗꯨꯝ ꯁꯦꯡꯅ ꯂꯩꯖꯒꯦꯀꯣ꯫ ꯑꯩꯒꯤ ꯈꯨꯠꯇ ꯃꯣꯠꯂꯤꯕ, ꯆꯥꯛ ꯄꯩꯕ ꯑꯗꯨꯅ ꯄꯥꯏ ꯈꯣꯠꯂꯤ ꯍꯥꯏꯗꯣ ꯐꯔꯦꯅꯦ꯫ ꯅꯪꯗꯤ ꯀꯔꯤꯅꯣ? ꯁꯥ ꯉꯥ ꯖꯥꯠ ꯁꯨꯅꯕ ꯆꯥꯕ, ꯁꯥ ꯉꯥ ꯀꯅꯥꯒꯤ ꯁꯟ, ꯑꯣꯛ, ꯍꯥꯃꯦꯡ ꯄꯨꯝꯅꯃꯛ ꯂꯤꯟꯐꯥꯎ ꯆꯥꯔꯝꯒꯅꯤ ꯅꯪꯗꯤ꯫ ꯑꯗꯨꯒꯨꯝꯕ ꯆꯥꯕ ꯅꯪꯅ ꯑꯩꯈꯣꯏꯒ, ꯉꯥ ꯆꯥꯔꯤꯕ ꯑꯩꯈꯣꯏꯒ ꯄꯥꯡꯗꯅꯕꯗꯤ ꯈꯛ ꯑꯣꯏꯒꯦ ꯈꯜꯂꯨꯅꯨꯀꯣ꯫ ꯈꯛ ꯑꯣꯏꯒꯦ ꯈꯜꯂꯨꯅꯨ, ꯑꯩꯅ ꯍꯥꯏꯁꯤꯅꯤ꯫ ꯁꯥ ꯉꯥ ꯃꯆꯪ ꯁꯨꯅ ꯆꯥꯔꯤꯕ ꯅꯣꯏꯒ ꯑꯩꯈꯣꯏꯒꯗꯤ ꯃꯇꯝ ꯄꯨꯝꯅꯃꯛꯇ ꯆꯥꯡꯗꯝꯅꯕꯗꯤ ꯌꯥꯔꯔꯣꯏꯀꯣ꯫ ꯑꯗꯨꯅ ꯅꯪꯒꯨꯝꯕ ꯑꯃꯅ ꯑꯩꯉꯣꯟꯗ ꯇꯨꯀꯠꯆꯩ ꯍꯥꯏꯕꯗꯨꯗꯤ ꯅꯪꯒꯤ ꯀꯩꯝꯁꯨ ꯀꯥꯟꯅꯅꯤꯡꯉꯥꯏ ꯂꯩꯔꯣꯏ, ꯀꯩꯝꯁꯨ ꯀꯩꯅꯣ ꯇꯧꯔꯣꯏ, ꯑꯩꯒꯤꯁꯨ ꯀꯩꯝ ꯃꯥꯡꯖꯔꯣꯏꯀꯣ꯫ ꯑꯗꯨꯕꯨ ꯅꯪꯒꯤ ꯆꯞ ꯆꯥꯕ ꯑꯟꯁꯔꯗꯣ ꯄꯤꯒꯦ ꯍꯥꯏꯅ ꯉꯁꯤꯗꯤ ꯈꯨꯔꯥꯏ ꯈꯨꯠ ꯅꯤꯛꯑꯒꯅꯦ ꯐꯝꯃꯕꯅꯤ, ꯈꯪꯉꯕ? ꯁꯨꯛ ꯀꯨꯏꯕ ꯚꯤꯗꯤꯑꯣ ꯁꯦꯝꯃꯛꯇ꯭ꯔꯒ ꯂꯥꯛꯄꯅꯤ꯫ ꯁꯦꯝꯒꯦ ꯁꯦꯝꯒꯦ ꯈꯜꯂꯒ ꯇꯟꯅ ꯇꯟꯅ ꯅꯪꯒꯤ ꯚꯤꯗꯤꯑꯣꯁꯦ ꯁꯦꯝꯒꯗꯕ ꯇꯟꯅ꯫ ꯑꯗꯨꯕꯨ ꯉꯁꯤꯗꯤꯅꯦ ꯆꯞ ꯆꯥꯕ ꯄꯥꯎꯈꯨꯝ ꯄꯤꯔꯒꯦ ꯍꯥꯏꯅ ꯐꯝꯃꯕꯅꯤ꯫ ꯃꯇꯨꯡꯗꯒꯤ ꯍꯥꯏꯁꯤꯅꯤ, ꯃꯤꯒꯤ, ꯑꯩꯇ ꯅꯠꯇꯦ, ꯃꯤꯅ ꯆꯥꯛ ꯆꯥꯔꯤꯕ ꯄꯣꯠ, ꯖꯍꯥ ꯆꯥꯕ ꯄꯣꯠꯇ ꯇꯨꯀꯠꯆꯩ ꯍꯥꯏꯕ ꯋꯥꯍꯩꯗꯣ ꯍꯥꯏꯒꯅꯨ꯫ ꯖꯍꯥ ꯃꯇꯝꯗ ꯋꯥꯔꯤꯅꯤ, ꯑꯩꯈꯣꯏ ꯉꯁꯤ ꯁꯟ ꯆꯥꯗꯦꯀꯣ, ꯁꯟ ꯆꯥꯗꯦ, ꯑꯗꯨꯕꯨ ꯀꯅꯥꯒꯨꯝꯕ ꯑꯃꯅ ꯁꯟ ꯆꯥꯏꯀꯣ꯫ ꯑꯗꯣ ꯃꯈꯣꯏ ꯁꯟ ꯆꯥꯔꯤꯕ ꯃꯈꯣꯏꯗ ꯑꯩꯈꯣꯏꯅ ꯇꯤꯟ ꯁꯤꯠꯇꯦꯕ꯫ ꯅꯪ ꯁꯟꯗꯣ ꯇꯨꯀꯠꯆꯩꯍꯦ ꯍꯥꯏꯔꯨꯗꯦꯕ꯫ ꯑꯩꯈꯣꯏꯅ ꯆꯥꯖꯗꯕ ꯋꯥꯅꯤ, ꯑꯩꯒꯤ ꯊꯃꯣꯏꯁꯤꯅ ꯄꯥꯝꯗꯅ ꯆꯥꯖꯗꯕꯅꯤ꯫ ꯃꯤ ꯑꯃꯅꯗꯤ ꯑꯗꯨ ꯄꯣꯠꯇꯣ ꯊꯃꯣꯏꯅ ꯁꯦꯡꯅ ꯆꯥꯖꯔꯤꯅꯤ꯫ ꯑꯗꯣ ꯃꯁꯥꯅ ꯌꯥꯖꯕꯒꯤ, ꯃꯁꯥꯒꯤ ꯙꯔꯃꯅ ꯌꯥꯖꯕꯒꯤ ꯆꯥꯖꯕꯅꯤ꯫ ꯑꯗꯣ ꯑꯩꯈꯣꯏ ꯙꯔꯃꯗ ꯌꯥꯗꯦ ꯍꯥꯏꯅ ꯃꯣꯏꯒꯤ ꯙꯔꯃꯗꯨꯒ ꯑꯩꯈꯣꯏꯅ ꯊꯤꯡꯉꯨꯕ ꯀꯩꯁꯨꯝ ꯂꯩꯇꯦꯀꯣ꯫ ꯀꯩꯁꯨꯝ ꯉꯁꯤ ꯐꯥꯎꯕ ꯆꯥꯅꯨ ꯈꯣꯠꯀꯅꯨ, ꯅꯪꯅ ꯆꯥꯏꯗꯣ ꯑꯩꯈꯣꯏ ꯇꯨꯀꯠꯆꯩꯅ ꯍꯥꯏꯔꯨꯕ ꯂꯩꯇꯦ꯫ ꯑꯗꯨꯅ ꯃꯤꯒꯤ ꯆꯥꯕ ꯈꯣꯠꯄꯗ ꯃꯇꯝ ꯄꯨꯝꯅꯃꯛꯇ ꯅꯇꯤꯟ ꯁꯤꯠꯀꯦ ꯈꯜꯂꯨꯅꯨ꯫ ꯑꯗꯨꯃꯥꯏꯅ ꯈꯜꯂꯤꯕ ꯅꯪꯒꯤ ꯅꯀꯣꯛ, ꯅꯪꯒꯤ ꯊꯃꯣꯏꯗꯨꯗꯤꯅꯦ ꯃꯤ ꯅꯠꯇꯦꯀꯣ꯫ ꯁꯥ ꯁꯟ ꯃꯔꯛꯇ ꯍꯤꯡꯃꯤꯟꯅꯔꯨꯒꯗꯕ ꯋꯥꯉꯥꯡ ꯁꯉꯥꯡꯗꯣ ꯑꯩꯉꯣꯟꯗꯗꯤ ꯁꯤꯖꯤꯟꯅꯔꯛꯀꯅꯨ, ꯑꯇꯣꯞꯄꯗ ꯁꯤꯖꯤꯟꯅꯒꯦ ꯁꯤꯖꯤꯟꯅꯧ꯫ ꯉꯁꯤꯒꯤ ꯃꯇꯥꯡ ꯑꯁꯤꯗ ꯂꯣꯏꯁꯤꯟꯖꯔꯒꯦ꯫ ꯋꯥꯁꯦ ꯌꯥꯝꯅ ꯉꯥꯡꯅꯤꯡꯗ꯭ꯔꯦ, ꯑꯩ ꯃꯨꯗ ꯌꯥꯝ ꯈꯔꯥꯕ ꯑꯣꯏꯔꯦꯀꯣ ꯃꯌꯥꯝ ꯄꯨꯝꯅꯃꯛ꯫